ꯂꯈꯤꯄꯨꯔ ꯑꯣꯟꯂꯥꯏꯟꯅ ꯄꯨꯊꯣꯛꯆꯕ ꯖꯨꯂꯥꯏꯒꯤ ꯇꯥꯡ 8, ꯏꯔꯥꯏ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯑꯁꯣꯝ ꯀꯪꯒ꯭ꯔꯦꯁꯀꯤ ꯄ꯭ꯔꯁꯤꯗꯦꯟꯠ ꯚꯨꯄꯦꯟ ꯕꯔꯥꯛ ꯇꯝꯄꯥꯛꯀꯤ ꯈꯣꯡꯆꯠꯇ ꯂꯥꯛꯇꯨꯅ ꯕꯦꯇꯨꯀꯥꯟꯗꯤ ꯕꯥꯟꯒꯤ ꯐꯤꯕꯝ ꯌꯦꯡꯁꯤꯟꯈ꯭ꯔꯦ꯫ NDAꯒꯤ ꯔꯥꯁꯇ꯭ꯔꯄꯇꯤ ꯃꯤꯔꯦꯞ ꯑꯣꯏꯒꯗꯧꯔꯤꯕ ꯗ꯭ꯔꯧꯄꯗꯤ ꯃꯨꯔꯃꯨꯅ ꯃꯍꯥꯛꯄꯨ ꯁꯧꯒꯠꯄꯤꯅꯕ ꯑꯁꯥꯝꯒꯤ MP ꯑꯃꯁꯨꯡ MLAꯁꯤꯡꯒꯁꯨ ꯎꯅꯈ꯭ꯔꯦ꯫ ꯇꯣꯉꯥꯟ ꯇꯣꯉꯥꯟꯕ ꯂꯨꯞ ꯑꯃꯗꯤ ꯂꯅꯥꯏ ꯃꯤꯑꯣꯏ ꯀꯌꯥꯅ ꯏꯆꯥꯎꯅ ꯑꯋꯥꯕ ꯇꯥꯔꯕꯁꯤꯡꯗ ꯇꯦꯡꯕꯥꯡ ꯄꯤꯕꯒꯤ ꯊꯕꯛ ꯃꯈꯥ ꯇꯥꯅ ꯆꯠꯊꯔꯤ꯫ ꯖꯤꯔꯤꯕꯥꯝꯗ ꯄꯥꯡꯊꯣꯛꯈꯤꯕ ꯀꯥꯡ ꯇꯣꯔꯅꯥꯃꯦꯟꯠꯇ YLC ꯗꯤꯕꯣꯡ ꯈꯨꯅꯧꯅ ꯏꯆꯦꯜ ꯀ꯭ꯂꯕ ꯗꯤꯕꯣꯡꯕꯨ ꯃꯥꯏꯊꯤꯍꯟꯈ꯭ꯔꯦ꯫ ꯑꯃꯁꯨꯡ ꯇ꯭ꯔꯤꯄꯨꯔꯥꯗ ꯅꯤꯡꯊꯧꯔꯣꯜ ꯍꯥꯛꯇꯛꯇꯒꯤ ꯏꯔꯥꯠ ꯊꯧꯔꯝ ꯄꯥꯡꯊꯣꯛꯇꯨꯅ ꯂꯥꯛꯈꯤꯕ ꯆꯇꯨꯔꯗꯁ ꯗꯦꯕꯇꯥ ꯈꯔꯆꯤ ꯄꯨꯖꯥꯒꯤ ꯊꯧꯔꯝ ꯉꯔꯥꯡꯗꯒꯤ ꯍꯧꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯑꯁꯣꯝ ꯀꯪꯒ꯭ꯔꯦꯁꯀꯤ ꯔꯥꯖ꯭ꯌꯒꯤ ꯄ꯭ꯔꯁꯤꯗꯦꯟꯠ ꯚꯨꯄꯦꯟ ꯕꯣꯔꯣ ꯉꯔꯥꯡ ꯁꯒꯣꯜꯁꯦꯟ ꯅꯨꯃꯤꯠꯇ ꯕꯔꯥꯛ ꯇꯝꯄꯥꯛꯀꯤ ꯈꯣꯡꯆꯠꯇ ꯂꯥꯛꯇꯨꯅ ꯕꯦꯇꯨꯀꯥꯟꯗꯤ ꯕꯥꯟꯒꯤ ꯐꯤꯕꯝ ꯌꯦꯡꯁꯤꯟꯈ꯭ꯔꯦ꯫ ꯃꯍꯥꯛꯀ ꯂꯣꯏꯅꯅ ꯀꯥꯇꯤꯒꯣꯔꯥꯒꯤ MLA Khalil ꯎꯗꯤꯟ ꯃꯖꯨꯝꯗꯥꯔ, ꯕꯣꯔꯈꯣꯂꯥꯒꯤ MLA ꯃꯤꯁꯕꯥꯎꯜ ꯏꯁꯂꯥꯝ ꯂꯣꯁꯀꯣꯔ, ꯎꯗꯥꯔꯕꯣꯟꯒꯤ ꯍꯥꯟꯅꯒꯤ MLA Ajit ꯁꯤꯡ ꯑꯃꯗꯤ ꯀꯁꯥꯔ ꯖꯤꯂꯥꯒꯤ ꯏꯟꯆꯥꯔꯖ ꯇꯣꯃꯥꯜ ꯕꯣꯅꯤꯛꯅꯆꯤꯡꯕ ꯁꯔꯨꯛ ꯌꯥꯈꯤ꯫ ꯑꯁꯣꯝ ꯀꯪꯒ꯭ꯔꯦꯁꯀꯤ ꯔꯥꯖ꯭ꯌꯒꯤ ꯄ꯭ꯔꯁꯤꯗꯦꯟꯠ ꯚꯨꯄꯦꯟ ꯕꯣꯔꯣꯅ ꯄꯥꯎꯃꯤꯁꯤꯡꯗ ꯍꯥꯏ, ꯀꯪꯒ꯭ꯔꯦꯁ ꯁꯔꯀꯥꯔꯒꯤ ꯃꯇꯝꯗ ꯃꯇꯝ ꯑꯗꯨꯒꯤ ꯆꯤꯐ ꯃꯤꯅꯤꯁꯇꯔ ꯑꯣꯏꯔꯝꯕ ꯇꯔꯨꯟ ꯒꯣꯒꯣꯏꯅ ꯕꯦꯇꯨꯀꯥꯟꯗꯤ ꯕꯥꯟ ꯁꯥꯕ ꯑꯃꯗꯤ ꯁ꯭ꯂꯨꯏꯁ ꯒꯦꯠ ꯑꯃ ꯁꯥꯅꯕ ꯄ꯭ꯔꯣꯖꯦꯛ ꯑꯃ ꯄꯥꯏꯈꯠꯈꯤ꯫ ꯃꯇꯨꯡꯗ ꯃꯈꯣꯏꯒꯤ ꯁꯔꯀꯥꯔ ꯂꯩꯇ꯭ꯔꯕꯗ ꯊꯕꯛ ꯑꯁꯤ ꯂꯣꯏꯁꯤꯟꯗꯕꯅꯤ ꯍꯥꯏꯈꯤ꯫ ꯍꯧꯖꯤꯛ ꯄꯥꯜꯂꯤꯕ ꯁꯔꯀꯥꯔ ꯑꯁꯤꯅꯁꯨ ꯊꯕꯛ ꯑꯁꯤ ꯂꯣꯏꯁꯤꯟꯗꯕꯅ ꯍꯟꯗꯛ ꯁꯤꯜꯆꯔꯒꯤ ꯃꯤꯌꯥꯝꯅ ꯑꯋꯥꯕ ꯃꯥꯌꯣꯛꯅꯈꯤꯕꯅꯤ ꯍꯥꯏꯅ ꯃꯔꯥꯜ ꯁꯤꯈꯤ꯫ NDAꯒꯤ ꯔꯥꯁꯇ꯭ꯔꯄꯇꯤ ꯃꯤꯔꯦꯞ ꯑꯣꯏꯒꯗꯧꯔꯤꯕ ꯗ꯭ꯔꯧꯄꯗꯤ ꯃꯨꯔꯃꯨꯅ ꯉꯔꯥꯡ ꯔꯥꯖ꯭ꯌ ꯑꯁꯤꯒꯤ ꯁꯔꯀꯥꯔ ꯄꯥꯏꯔꯤꯕ BJP ꯑꯃꯗꯤ ꯃꯈꯣꯏꯒꯤ ꯃꯄꯥꯡ ꯑꯣꯏꯔꯤꯕ ꯗꯣꯜ ꯑꯁꯣꯝ ꯒꯅ ꯄꯔꯤꯁꯗ ꯑꯃꯗꯤ ꯌꯨꯅꯥꯏꯇꯦꯗ ꯄꯤꯄꯜꯁ ꯄꯥꯔꯇꯤ ꯂꯤꯕꯔꯦꯜꯒꯤ ꯃꯤꯑꯣꯏꯁꯤꯡꯒ ꯎꯅꯈ꯭ꯔꯦ꯫ ꯖꯨꯂꯥꯏꯒꯤ ꯇꯥꯡ 18ꯗ ꯄꯥꯡꯊꯣꯛꯀꯗꯧꯔꯤꯕ ꯔꯥꯁꯇ꯭ꯔꯄꯇꯤ ꯃꯤꯈꯜ ꯑꯁꯤꯗ ꯃꯍꯥꯛꯄꯨ ꯁꯧꯒꯠꯄꯤꯅꯕ ꯑꯁꯥꯝꯒꯤ MP ꯑꯃꯁꯨꯡ MLAꯁꯤꯡꯒꯁꯨ ꯎꯅꯈꯤ꯫ ꯇꯣꯉꯥꯟ ꯇꯣꯉꯥꯟꯕ ꯂꯨꯞ ꯑꯃꯗꯤ ꯂꯅꯥꯏ ꯃꯤꯑꯣꯏ ꯀꯌꯥꯅ ꯏꯆꯥꯎꯅ ꯑꯋꯥꯕ ꯇꯥꯔꯕꯁꯤꯡꯗ ꯇꯦꯡꯕꯥꯡ ꯄꯤꯕꯒꯤ ꯊꯕꯛ ꯃꯈꯥ ꯆꯠꯊꯔꯤ꯫ ꯑꯥꯝꯁꯨꯒꯤ ꯊꯧꯃꯤꯁꯤꯡꯅ ꯗꯨꯡꯒ꯭ꯔꯤꯄꯥꯔ ꯄꯥꯔꯠ 2ꯗ ꯂꯩꯕ ꯈꯤꯜ ꯂꯩꯀꯥꯏ, ꯃꯈꯥ ꯂꯩꯀꯥꯏ ꯑꯃꯗꯤ ꯒꯣꯕꯤꯟꯗꯄꯨꯔ ꯄꯥꯔꯠ 1, ꯄꯥꯔꯠ 2ꯗ ꯂꯩꯕ ꯕꯥꯒꯦꯍꯣꯔ ꯑꯃꯗꯤ ꯃꯣꯏꯆꯤꯡ ꯍꯥꯏꯔꯤꯕ ꯃꯩꯇꯩ ꯄꯥꯉꯜꯅ ꯈꯨꯟꯗꯥꯕ ꯈꯨꯜ ꯃꯔꯤ ꯑꯁꯤꯗ ꯏꯆꯥꯎꯒꯤ ꯇꯦꯡꯕꯥꯡ ꯄꯣꯠꯂꯝꯁꯤꯡ ꯌꯨꯝꯊꯣꯡ ꯀꯌꯥꯗ ꯌꯦꯟꯊꯣꯛꯈ꯭ꯔꯦ꯫ ꯊꯛꯅꯕ ꯏꯁꯤꯡ ꯂꯤꯇꯔ 1,400 ꯑꯗꯨꯒ ꯆꯥꯅꯕ ꯄꯣꯠꯂꯝ ꯌꯥꯎꯕ ꯄꯦꯀꯦꯠ 158 ꯌꯦꯟꯊꯣꯛꯈꯤ꯫ ꯃꯈꯥ ꯇꯥꯅꯁꯨ ꯃꯅꯤꯄꯨꯔꯤ ꯈꯨꯟꯅꯥꯏ ꯑꯁꯤꯒꯤ ꯑꯋꯥꯕ ꯃꯥꯌꯣꯛꯅꯔꯤꯕ ꯃꯐꯝꯁꯤꯡꯗ ꯆꯠꯇꯨꯅ ꯌꯦꯟꯊꯣꯛꯈꯤꯒꯅꯤ ꯍꯥꯏꯔꯤ꯫ ꯃꯁꯤꯗ ꯃꯤꯌꯥꯝꯅ ꯁꯔꯨꯛ ꯌꯥꯕꯤꯌꯨ, ꯃꯈꯥ ꯇꯥꯅ ꯃꯇꯦꯡ ꯄꯥꯡꯕꯤꯌꯨ ꯍꯥꯏꯅ ꯑꯥꯝꯁꯨꯒꯤ ꯖꯦꯅꯔꯦꯜ ꯁꯦꯀ꯭ꯔꯦꯇꯔꯤꯅ ꯐꯣꯡꯗꯣꯔꯛꯂꯤ꯫ ꯔꯤꯂꯤꯐ ꯌꯦꯟꯕꯒꯤ ꯊꯧꯔꯝꯗ All Assam Manipuri Muslim Student Unionꯒꯤ ꯊꯧꯃꯤ ꯀꯌꯥꯁꯨ ꯁꯔꯨꯛ ꯌꯥꯈꯤ ꯍꯥꯏꯔꯤ꯫ All Assam Manipuri Youths Association, ꯑꯥꯃ꯭ꯌꯥꯅ ꯁꯤꯟꯗꯨꯅ ꯂꯦꯞꯇꯅ ꯆꯠꯊꯔꯛꯂꯤꯕ ꯏꯆꯥꯎꯒꯤ ꯔꯤꯂꯤꯐ ꯌꯦꯟꯊꯣꯛꯄꯒꯤ ꯈꯣꯡꯖꯪ ꯉꯔꯥꯡꯁꯨ ꯄꯥꯛ ꯁꯟꯅ ꯆꯠꯊꯈ꯭ꯔꯦ꯫ ꯉꯔꯥꯡ ꯃꯪꯒꯣꯜꯄꯨꯔ, ꯊꯥꯡꯖꯝ ꯂꯩꯀꯥꯏ, ꯊꯦꯡꯅꯥ, ꯁꯦꯂꯨ, ꯁꯥꯏꯈꯣꯝ ꯂꯩꯀꯥꯏ, ꯒꯣꯔꯒꯣꯔꯤ, ꯏꯠꯈꯣꯂꯥ ꯑꯃꯗꯤ ꯃꯣꯏꯅꯥꯕꯣꯟꯅꯆꯤꯡꯕ ꯈꯨꯟ ꯅꯤꯄꯥꯟꯗ ꯔꯤꯂꯤꯐ ꯌꯦꯟꯊꯣꯛꯈꯤ꯫ ꯉꯔꯥꯡ ꯐꯥꯎꯕꯗ ꯑꯥꯃ꯭ꯌꯥꯅ ꯄꯨꯟꯅ ꯈꯨꯡꯒꯪ 41ꯗ ꯔꯤꯂꯤꯐ ꯌꯦꯟꯊꯣꯛꯈ꯭ꯔꯦ꯫ ꯃꯈꯥ ꯇꯥꯅ ꯑꯇꯩ ꯈꯨꯟꯁꯤꯡꯗꯁꯨ ꯔꯤꯂꯤꯐ ꯑꯁꯤ ꯌꯦꯟꯊꯣꯛꯅꯕ ꯁꯦꯝ ꯁꯥꯔꯤ꯫ ꯃꯔꯝ ꯑꯗꯨꯅ ꯏꯆꯥꯎꯅ ꯑꯋꯥꯕ ꯅꯪꯂꯕ ꯑꯇꯩ ꯈꯨꯡꯒꯪꯁꯤꯡꯒꯤ ꯄ꯭ꯔꯖꯥ ꯃꯤꯌꯥꯝꯅ ꯔꯤꯂꯤꯐ ꯑꯁꯤ ꯉꯥꯏꯃꯤꯟꯅꯁꯤ ꯍꯥꯏꯅ ꯑꯦꯁꯣꯁꯤꯌꯦꯁꯟ ꯑꯁꯤꯒꯤ ꯃꯥꯏꯀꯩꯗꯒꯤ ꯃꯤꯌꯥꯝꯗ ꯅꯣꯜꯂꯨꯛꯅ ꯈꯪꯍꯜꯂꯛꯂꯤ꯫ Rural Education Development Institute, NGO ꯔꯦꯗꯤꯅ ꯏꯁꯤꯡ ꯏꯆꯥꯎ ꯃꯥꯌꯣꯛꯅꯈꯤꯕ ꯈꯨꯟꯁꯤꯡꯗ ꯅꯣꯡꯃꯒꯤ ꯆꯪꯗꯕ ꯌꯥꯗ꯭ꯔꯕ ꯄꯣꯠꯂꯝꯁꯤꯡ ꯉꯔꯥꯡ ꯁꯒꯣꯜꯁꯦꯟ ꯅꯨꯃꯤꯠꯇꯁꯨ ꯌꯦꯟꯊꯣꯛꯈ꯭ꯔꯦ꯫ ꯔꯣꯡꯄꯨꯔ ꯁꯦꯔꯥꯝ ꯈꯨꯟꯗ ꯊꯛꯅꯕ ꯏꯁꯤꯡ ꯑꯃꯗꯤ ꯆꯥꯅ ꯊꯛꯅꯕ ꯄꯣꯠꯂꯝꯁꯤꯡ ꯌꯦꯟꯊꯣꯛꯈꯤ꯫ ꯊꯧꯔꯝ ꯑꯗꯨꯗ ꯌꯣꯇꯤ ꯚꯤꯂꯦꯖ ꯑꯣꯔꯒꯅꯥꯏꯖꯦꯁꯟꯒꯤ ꯁꯦꯀ꯭ꯔꯦꯇꯔꯤ S ꯃꯥꯙꯕꯤ ꯗꯦꯕꯤ, ꯔꯣꯡꯄꯨꯔ GPꯒꯤ ꯍꯥꯟꯅꯒꯤ ꯄ꯭ꯔꯦꯁꯤꯗꯦꯟꯠ NG ꯕꯤꯙꯨꯔꯥꯅꯤ ꯁꯤꯡꯍ, ꯔꯦꯗꯤ NGOꯒꯤ ꯁꯦꯀ꯭ꯔꯦꯇꯔꯤ ꯁꯦꯔꯥꯝ ꯍꯦꯔꯥꯖꯤꯠ, S ꯄ꯭ꯔꯦꯝꯗꯤꯞ ꯁꯤꯡꯍꯅꯆꯤꯡꯕ ꯁꯔꯨꯛ ꯌꯥꯈꯤ꯫ ꯂꯥꯏꯅꯤꯡꯊꯧ ꯁꯅꯥꯃꯍꯤ ꯁꯪꯂꯦꯟ ꯂꯈꯤꯄꯨꯔ ꯈꯨꯅꯧꯗ ꯂꯥꯏꯅꯤꯡꯊꯧ ꯁꯅꯥꯃꯍꯤ ꯊꯧꯒꯟ ꯀꯥꯡꯂꯨꯞ ꯅꯨꯡꯐꯧ ꯂꯈꯤꯄꯨꯔ ꯀꯁꯥꯔꯒꯤ ꯂꯨꯆꯤꯡ ꯄꯨꯔꯦꯜ ꯈꯥꯉꯦꯝꯕꯝ ꯕꯤꯁ꯭ꯋꯅꯥꯊꯅ ꯃꯤꯐꯝ ꯃꯄꯨ ꯑꯣꯏꯗꯨꯅ ꯉꯔꯥꯡ ꯁꯒꯣꯜꯁꯦꯟ ꯅꯨꯃꯤꯠꯇ ꯄꯥꯡꯊꯣꯛꯈꯤꯕ ꯃꯤꯐꯝꯅ ꯂꯥꯏꯅꯤꯡꯊꯧ ꯁꯅꯥꯃꯍꯤ ꯊꯧꯒꯜꯂꯨꯞ ꯅꯨꯡꯐꯧꯒꯤ ꯊꯧꯄꯨꯕꯁꯤꯡꯅ ꯂꯥꯛꯂꯤꯕ ꯅꯣꯡꯃꯥꯏꯖꯤꯡꯗ ꯀꯁꯥꯔꯒꯤ ꯏꯆꯥꯎꯅ ꯑꯋꯥꯕ ꯇꯥꯔꯕ ꯈꯨꯡꯒꯪꯁꯤꯡꯗ ꯉꯝꯖꯕ ꯏꯆꯥꯎꯒꯤ ꯇꯦꯡꯕꯥꯡ ꯄꯣꯠꯂꯝꯁꯤꯡ ꯌꯦꯟꯊꯣꯛꯅꯕ ꯂꯦꯞꯅꯈꯔꯦ꯫ ꯃꯁꯤꯒꯤꯗꯃꯛ ꯁꯦꯜꯒꯤ ꯇꯦꯡꯕꯥꯡ ꯄꯤꯕꯤꯔꯛꯈꯤꯕ ꯂꯥꯏꯅꯤꯡꯊꯧ ꯁꯅꯥꯃꯍꯤ ꯊꯧꯒꯜ ꯀꯥꯡꯂꯨꯞ ꯃꯅꯤꯄꯨꯔꯒꯤ ꯃꯐꯝꯗ ꯇꯧꯕꯤꯃꯜ ꯈꯪꯕ ꯎꯠꯆꯔꯤ ꯍꯥꯏꯅ ꯀꯁꯥꯔ ꯃꯁꯥꯒꯤ ꯁꯦꯀ꯭ꯔꯦꯇꯔꯤ RK ꯑꯁꯣꯛꯅ ꯄꯥꯎꯗꯝꯂꯛꯂꯤ꯫ ꯁꯣꯔꯣꯛ ꯑꯇꯤꯡꯕꯤ ꯌꯨꯊ ꯀ꯭ꯂꯕ, SAYCꯅ ꯁꯤꯟꯗꯨꯅ ꯊꯥ ꯑꯁꯤꯒꯤ ꯇꯥꯡ 3ꯗꯒꯤ ꯀꯥꯡꯈꯨꯠ ꯅꯤꯄꯥꯟꯅ ꯁꯔꯨꯛ ꯌꯥꯗꯨꯅ ꯆꯠꯊꯔꯛꯂꯤꯕ ꯑꯍꯥꯟꯕ ꯍꯤꯜ ꯒꯥꯔꯗ GP mix ꯀꯥꯡ ꯇꯣꯔꯅꯥꯃꯦꯟꯠ 2022ꯒꯤ ꯉꯔꯥꯡ ꯁꯥꯟꯅꯈꯤꯕ ꯃꯦꯆ ꯑꯃꯗ YLC ꯗꯤꯕꯣꯡ ꯈꯨꯅꯧ ꯑꯃꯗꯤ ꯏꯆꯦꯜ ꯀ꯭ꯂꯕ ꯗꯤꯕꯣꯡ ꯇꯤꯝ ꯑꯅꯤꯅ ꯁꯥꯟꯅꯈꯤꯕꯗ YLC ꯗꯤꯕꯣꯡ ꯈꯨꯅꯧꯅ ꯇꯣꯁ ꯉꯝꯗꯨꯅ ꯀꯥꯡ ꯀꯥꯞꯄ ꯍꯧꯈꯤ꯫ ꯑꯗꯨꯒ ꯏꯆꯦꯜ ꯀ꯭ꯂꯕ ꯗꯤꯕꯣꯡꯅ ꯃꯥꯏꯀꯩ ꯈꯟꯈꯤ꯫ ꯑꯄꯤꯕ ꯃꯇꯝꯗ YLC ꯗꯤꯕꯣꯡ ꯈꯨꯅꯧꯅ ꯏꯆꯦꯜ ꯀ꯭ꯂꯕ ꯗꯤꯕꯣꯡꯕꯨ ꯄꯥꯟꯖꯜ 11-7ꯇ ꯃꯥꯏꯊꯤꯕ ꯄꯤꯈꯤ꯫ ꯃꯦꯆ ꯑꯁꯤꯗ A ꯏꯕꯣꯇꯣꯟ ꯁꯤꯡꯅ ꯑꯝꯄꯥꯌꯔ ꯑꯣꯏꯕꯤꯈꯤ꯫ ꯉꯁꯤꯒꯤ ꯃꯦꯆꯇ LEC ꯕꯥꯕꯨꯄꯥꯔꯥ ꯑꯃꯗꯤ ꯌꯨꯅꯥꯏꯇꯦꯗ ꯁꯚꯦꯟ ꯁ꯭ꯇꯥꯔ ꯁꯥꯟꯅꯔꯒꯅꯤ꯫ ꯇꯈꯦꯜ ꯇ꯭ꯔꯤꯄꯨꯔꯥꯗ ꯆꯤꯡꯃꯤ ꯇꯝꯃꯤ ꯑꯅꯤꯒꯤ ꯅꯨꯡꯁꯤ ꯃꯔꯤꯗ ꯑꯆꯧꯕ ꯊꯧꯗꯥꯡ ꯂꯧꯔꯤꯕ ꯅꯤꯡꯊꯧꯔꯣꯜ ꯍꯥꯛꯇꯛꯇꯒꯤ ꯄꯨꯟꯅ ꯏꯔꯥꯠ ꯊꯧꯔꯝ ꯄꯥꯡꯊꯣꯛꯇꯨꯅ ꯂꯥꯛꯈꯤꯕ ꯆꯇꯨꯔꯗꯁ ꯗꯦꯕꯇꯥ ꯈꯔꯆꯤ ꯄꯨꯖꯥꯒꯤ ꯊꯧꯔꯝ ꯉꯔꯥꯡꯗꯒꯤ ꯍꯧꯈꯔꯦ꯫ ꯇꯈꯦꯜ ꯅꯤꯡꯊꯧ ꯀ꯭ꯔꯤꯁꯅ ꯀꯤꯁꯣꯔꯅ 1844ꯗ ꯑꯣꯜ ꯑꯒꯔꯇꯂꯥꯗꯒꯤ ꯅ꯭ꯌꯨ ꯑꯒꯔꯇꯂꯥꯗ ꯀꯣꯅꯨꯡ ꯍꯣꯡꯂꯕꯁꯨ, ꯇꯈꯦꯜꯒꯤ ꯀꯨꯂꯗꯦꯕꯇꯥ ꯆꯇꯨꯔꯗꯁ ꯗꯦꯕꯇꯥ ꯃꯟꯗꯤꯔ ꯑꯗꯨꯗꯤ ꯑꯣꯜ ꯑꯒꯔꯇꯂꯥ ꯃꯦꯈꯂꯤꯄꯥꯔꯥ ꯃꯅꯥꯛ ꯈꯤꯌꯥꯔꯄꯨꯔꯗ ꯑꯗꯨꯃꯛ ꯂꯦꯡꯗꯅ ꯊꯝꯈꯤ꯫ ꯏꯉꯥ ꯊꯥꯒꯤ 8ꯅꯤ ꯄꯥꯟꯕ ꯅꯨꯃꯤꯠꯇꯒꯤ ꯈꯔꯆꯤ ꯄꯨꯖꯥ ꯑꯃꯁꯨꯡ ꯃꯦꯂꯥ ꯑꯁꯤ ꯅꯨꯃꯤꯠ 8ꯅꯤ ꯆꯨꯞꯅ ꯄꯥꯡꯊꯣꯛꯏ꯫ ꯍꯟꯗꯛ ꯈꯔꯆꯤ ꯃꯦꯂꯥ ꯀꯨꯝꯍꯩꯗ ꯃꯅꯤꯄꯨꯔꯤ ꯏꯟꯗꯤꯖꯤꯅꯁ ꯐꯨꯗ, ꯁꯤꯡꯖꯨ, ꯕꯣꯔꯥ, ꯈꯦꯆ꯭ꯔꯤ, ꯎꯇꯤ, ꯈꯥꯖꯤꯡ ꯕꯣꯔꯥ, ꯉꯥꯅꯝꯅꯆꯤꯡꯕ ꯃꯈꯜ ꯀꯌꯥꯒꯤ ꯃꯩꯇꯩꯒꯤ ꯑꯆꯥ ꯑꯊꯛ ꯌꯣꯟꯐꯝ, ꯄꯨꯊꯤꯕ ꯋꯦꯜꯐꯤꯌꯔ ꯀꯜꯆꯔꯦꯜ ꯁꯣꯁꯥꯏꯇꯤꯒꯤ ꯁ꯭ꯇꯣꯜ ꯑꯃꯁꯨ ꯍꯥꯡꯂꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯁꯣꯝ ꯀꯪꯒ꯭ꯔꯦꯁꯀꯤ ꯄ꯭ꯔꯁꯤꯗꯦꯟꯠ ꯚꯨꯄꯦꯟ ꯕꯣꯔꯣ ꯕꯔꯥꯛ ꯇꯝꯄꯥꯛꯀꯤ ꯈꯣꯡꯆꯠꯇ ꯂꯥꯛꯇꯨꯅ ꯕꯦꯇꯨꯀꯥꯟꯗꯤ ꯕꯥꯟꯒꯤ ꯐꯤꯕꯝ ꯌꯦꯡꯁꯤꯟꯈ꯭ꯔꯦ꯫ NDAꯒꯤ ꯔꯥꯁꯇ꯭ꯔꯄꯇꯤ ꯃꯤꯔꯦꯞ ꯑꯣꯏꯒꯗꯧꯔꯤꯕ ꯗ꯭ꯔꯧꯄꯗꯤ ꯃꯨꯔꯃꯨꯅ ꯃꯍꯥꯛꯄꯨ ꯁꯧꯒꯠꯄꯤꯅꯕ ꯑꯁꯥꯝꯒꯤ MP ꯑꯃꯁꯨꯡ MLAꯁꯤꯡꯒꯁꯨ ꯎꯅꯈ꯭ꯔꯦ꯫ ꯇꯣꯉꯥꯟ ꯇꯣꯉꯥꯟꯕ ꯂꯨꯞ ꯑꯃꯗꯤ ꯂꯅꯥꯏ ꯃꯤꯑꯣꯏ ꯀꯌꯥꯅ ꯏꯆꯥꯎꯅ ꯑꯋꯥꯕ ꯇꯥꯔꯕꯁꯤꯡꯗ ꯇꯦꯡꯕꯥꯡ ꯄꯤꯕꯒꯤ ꯊꯕꯛ ꯃꯈꯥ ꯇꯥꯅ ꯆꯠꯊꯔꯤ꯫ ꯖꯤꯔꯤꯕꯥꯝꯗ ꯄꯥꯡꯊꯣꯛꯈꯤꯕ ꯀꯥꯡ ꯇꯣꯔꯅꯥꯃꯦꯟꯠꯇ YLC ꯗꯤꯕꯣꯡ ꯈꯨꯅꯧꯅ ꯏꯆꯦꯜ ꯀ꯭ꯂꯕ ꯗꯤꯕꯣꯡꯕꯨ ꯃꯥꯏꯊꯤꯍꯟꯈ꯭ꯔꯦ꯫ ꯑꯃꯁꯨꯡ ꯇ꯭ꯔꯤꯄꯨꯔꯥꯗ ꯅꯤꯡꯊꯧꯔꯣꯜ ꯍꯥꯛꯇꯛꯇꯒꯤ ꯏꯔꯥꯠ ꯊꯧꯔꯝ ꯄꯥꯡꯊꯣꯛꯇꯨꯅ ꯂꯥꯛꯈꯤꯕ ꯆꯇꯨꯔꯗꯁ ꯗꯦꯕꯇꯥ ꯈꯔꯆꯤ ꯄꯨꯖꯥꯒꯤ ꯊꯧꯔꯝ ꯉꯔꯥꯡꯗꯒꯤ ꯍꯧꯈ꯭ꯔꯦ꯫ ꯂꯈꯤꯄꯨꯔ ꯑꯣꯟꯂꯥꯏꯟ ꯌꯨꯇꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫